ꯌꯥꯝ ꯅꯨꯡꯁꯤꯕ ꯁ꯭ꯇꯨꯗꯤꯑꯣꯅꯤ ꯁꯦꯂꯣ ꯔꯤꯚꯔ ꯁ꯭ꯇꯨꯗꯤꯑꯣ ꯑꯩꯒꯤ ꯑꯍꯥꯟꯕ ꯄꯦꯟꯕ ꯅꯥꯏꯗ꯭ꯔꯕ ꯏꯁꯩ ꯁꯨꯕꯝꯅꯤ ꯁꯤꯁꯦ ꯌꯨꯝꯗꯒ ꯀꯩꯅꯣꯒ ꯂꯩꯇ꯭ꯔꯤꯉꯩꯒꯤ ꯀꯩꯅꯣꯒ ꯂꯩꯇ꯭ꯔꯤꯉꯩꯒꯤ ꯄ꯭ꯔꯣꯖꯦꯛꯀ ꯂꯩꯇ꯭ꯔꯤꯉꯩꯒꯤ ꯁꯤꯁꯇꯦꯝ ꯂꯩꯇ꯭ꯔꯤꯉꯩꯒꯤ ꯄꯦꯟꯕ ꯅꯥꯏꯗ꯭ꯔꯕ ꯅꯨꯡꯁꯤꯕ ꯁꯦꯂꯣ ꯔꯤꯚꯔ ꯁ꯭ꯇꯨꯗꯤꯑꯣ ꯅꯨꯡꯁꯤꯕ ꯁꯤꯅꯤ ꯁꯤ ꯀꯤꯕꯣꯔꯗꯇꯅꯤ ꯅꯨꯡꯕꯨ ꯅꯨꯡꯁꯤꯕ 시드니니 로선나 뺀문아이들과 레코딩 ತꯧಬುದ ಮಾನಗ ಸಿ ಮನುಂಗದಗ ಲೇಪಗಗ ಆಕ್ಟಿಂಗ್ ತꯧಬುದ ಎಲ್ಬಮ್ ನವಂದಾಗಿ ಇಸೆ ರೆಕಾರ್ಡಿಂಗ್ ತꯧಬ ಮತಂದ ꯑꯁ ꯊꯤ ꯅꯨꯡꯁꯤꯕ ꯑꯣꯏꯕ 2000 ꯀꯩꯅꯣꯗꯒꯤ